ꯃꯌꯥꯝ ꯀꯣꯃꯦꯟꯗ ꯀꯅꯥꯒꯤ ꯆꯥꯛꯈꯨꯝꯗ ꯌꯥꯝꯒꯤ ꯆꯥꯛꯈꯨꯝ ꯍꯥꯏꯕꯗ ꯑꯝꯇ ꯍꯥꯏꯔꯝꯃꯣ ꯑꯗꯩ ꯑꯩꯈꯣꯏꯁꯦ ꯂꯥꯟ ꯍꯧꯔꯛꯄꯁꯦ ꯁꯨꯃꯥꯏꯅ ꯊꯣꯛꯂꯛꯀꯅꯤ ꯑꯝꯇ ꯈꯪꯗꯦ ꯃꯤ ꯈꯔ ꯁꯥꯎꯅꯔꯁꯨ ꯇꯣꯛꯀꯅꯤ ꯍꯥꯏꯕꯒꯤ ꯋꯥꯈꯜꯗ ꯁꯨꯝ ꯈꯟꯖꯕ ꯍꯥꯏꯇꯥꯔꯦ ꯃꯌꯥꯝ ꯉꯁꯤꯗꯤ ꯏꯃꯥꯟꯅꯕꯤ ꯑꯅꯤꯁꯦ ꯑꯩꯈꯣꯏꯗ ꯂꯥꯛꯑꯦꯕꯀꯣ ꯑꯗꯣ ꯃꯣꯏꯕꯥꯅꯤꯒ ꯄꯨꯟꯅ ꯆꯥꯃꯤꯟꯅꯖꯔꯛꯀꯦ ꯉꯁꯤꯗꯤ ꯑꯗꯣ ꯃꯣꯏꯕꯥꯅꯤꯁꯦ ꯏꯟꯇ꯭ꯔꯣ ꯑꯃꯃꯝ ꯇꯧꯍꯜꯂꯛꯀꯦ ꯃꯥꯔꯤꯌꯥ ꯅꯉꯣꯟꯗ ꯍꯥꯟꯅ ꯍꯧꯔꯣ ꯑꯩꯒꯤ ꯃꯤꯡꯅ ꯃꯥꯔꯤꯌꯥ ꯀꯧꯋꯦ ꯑꯗꯨꯒ ꯑꯩꯒꯤ ꯂꯩꯐꯝꯅ ꯇꯨꯄꯨꯜ ꯅꯣꯅꯦ ꯗꯤꯁꯇ꯭ꯔꯤꯛꯇꯒꯤ and then ꯔꯣꯃꯥꯅ ꯔꯣꯃꯥꯗꯤ ꯍꯧꯖꯤꯛ ꯄꯥꯛꯇꯤꯅ ꯂꯩꯌꯦ ꯃꯥꯗꯤ ꯃꯥꯅ ꯕꯔꯥꯠꯇ ꯂꯩꯌꯦꯕ ꯍꯧꯖꯤꯛ ꯐꯥꯒꯤ ꯇꯧꯅꯤꯗ ꯃꯌꯥꯝ ꯃꯥꯁꯤ ꯆꯨꯔꯆꯥꯟꯄꯨꯔꯗꯩꯅꯦꯕ ꯆꯨꯔꯆꯥꯟꯄꯨꯔꯒꯤ ꯊꯤꯉꯥꯡꯐꯥꯏꯗꯩꯅꯦꯕ ꯑꯗꯨ ꯂꯥꯟ ꯇꯧꯈꯤꯕꯗꯨꯗꯒꯤ ꯌꯨꯝ ꯀꯩ ꯂꯣꯏ ꯂꯣꯏꯈ꯭ꯔꯦ ꯑꯗꯨꯝ ꯃꯌꯥꯝꯅꯁꯨ ꯑꯌꯥꯝꯕ ꯂꯣꯏ ꯈꯪꯅꯔꯕꯅꯦꯕꯀꯣ ꯑꯗꯣ ꯍꯧꯖꯤꯛꯇꯤ ꯃꯥ ꯀ꯭ꯋꯥꯏꯊꯦꯜꯗ ꯂꯩꯔꯦ ꯆꯥꯕ ꯍꯧꯔꯁꯤ ꯆꯥꯛ ꯂꯣꯏ ꯂꯥꯝꯅꯔꯕꯅꯤ ꯍꯧꯔꯁꯦ ꯆꯥꯛꯈꯨꯝ ꯆꯥꯎꯕꯤ ꯇꯥꯟꯅꯕꯤ ꯆꯥꯔꯁꯦ ꯐꯝꯕꯝꯁꯤ ꯈꯤꯇꯪ ꯅꯨꯡꯉꯥꯏꯇꯕ ꯃꯥꯜꯂꯦ ꯆꯥꯛꯈꯨꯝ ꯄꯣꯠꯐꯝꯁꯦ ꯅꯨꯡꯉꯥꯏ ꯍꯥꯎꯋꯦ ꯍꯥꯎꯔꯦ ꯀꯗꯥꯏ ꯐꯪꯗ ꯏꯪꯂꯤꯁꯦ ꯀꯩꯅꯣ ꯏꯆꯠ ꯆꯠꯄꯗ ꯏꯕꯥꯅꯤ ꯌꯥꯝ ꯆꯥꯁꯜꯂꯨꯀꯣ ꯃꯥꯅ ꯊꯨꯝꯕꯤꯔꯛꯎꯔꯥ ꯌꯥꯔꯦ ꯊꯨꯝꯁꯤꯗ ꯑꯩ ꯏꯔꯣꯝꯕꯁꯦ ꯍꯥꯎꯔꯦꯗ ꯊꯥꯡꯖꯤꯡꯒ ꯂꯥꯏꯋꯥꯒ ꯊꯥꯡꯖꯤꯡꯒ ꯂꯩꯋꯥꯒ ꯏꯔꯣꯝꯕ ꯑꯗꯨꯒ ꯌꯦꯟ ꯍꯥꯎꯔꯦ ꯏꯃꯥ ꯍꯥꯎꯕ꯭ꯔꯥ ꯀꯣꯝꯕꯤꯅꯦꯁꯟꯗꯣ ꯌꯥꯝ ꯆꯥꯟꯅꯕ ꯋꯥꯅꯤ ꯁꯥꯁꯨ ꯌꯥꯝ ꯁꯥꯏ ꯐꯦꯟ ꯊꯥꯒꯗꯕꯁꯨ ꯃꯈꯣꯟꯗꯣ ꯅꯨꯡꯉꯥꯏꯔꯣꯏꯅ ꯊꯥꯗ꯭ꯔꯦ ꯃꯣꯏꯕꯥꯅꯤ ꯁꯥ ꯉꯝꯃꯅꯤ ꯄꯤꯔꯛꯄꯤꯔꯣ ꯃꯥꯜꯂꯦ ꯌꯥꯔꯦ ꯀꯃꯥꯏꯅ ꯑꯩ ꯊꯪꯗꯕ ꯆꯥꯗꯣꯏꯕ ꯍꯦꯛꯇ ꯈꯣꯠꯊꯔꯒꯦ ꯁꯟꯗꯦꯒꯤ ꯏꯟꯗꯣꯔ ꯄꯥꯔꯇꯤ ꯑꯩ ꯉꯥꯡꯕ ꯍꯩꯇꯦ ꯅꯕꯥꯅꯤ ꯈꯔ ꯉꯥꯡꯉꯧ ꯉꯁꯤꯗꯤ ꯆꯥꯛꯈꯨꯝ ꯆꯥꯎꯕꯤ ꯇꯥꯟꯅꯁꯦ ꯇꯧꯁꯤꯔ ꯑꯃꯨꯛꯇ ꯃꯥꯔꯤꯌꯥ ꯑꯃꯨꯛꯇꯪ ꯇꯧꯁꯦ ꯃꯌꯥꯝ ꯀꯣꯃꯦꯟꯗ ꯀꯅꯥꯒꯤ ꯆꯥꯛꯈꯨꯝꯗ ꯌꯥꯝꯒꯤ ꯆꯥꯛꯈꯨꯝ ꯍꯥꯏꯕꯗ ꯑꯝꯇ ꯍꯥꯏꯔꯝꯃꯣ ꯁꯨꯃꯥꯏꯅ ꯌꯥꯔꯕ ꯌꯥꯔꯦ 1 2 ꯑꯩꯒꯤ ꯆꯥꯛꯈꯨꯝꯁꯤ ꯂꯩꯔꯦ 1 2 3 ꯃꯥꯔꯤꯌꯥꯗꯤ ꯑꯩ ꯈꯨꯠꯇꯨꯅ ꯅꯨꯡꯉꯥꯏꯔꯝꯃꯔꯣꯏ ꯃꯃꯥꯅ ꯑꯃꯨꯛ ꯕꯤꯟꯁꯤ ꯄꯤꯔꯣꯔꯥ ꯍꯩꯅꯗꯕ꯭ꯔꯥ ꯆꯥꯛꯈꯨꯝ ꯆꯥꯕꯁꯤꯅ ꯍꯦꯟꯅ ꯍꯥꯎꯕ ꯃꯥꯜꯂꯦ ꯆꯥꯛꯈꯨꯝ ꯆꯥꯎꯕꯤꯅ ꯍꯥꯎꯋꯦ ꯃꯍꯥꯎ ꯈꯪꯉꯦ ꯍꯦꯟꯇꯥꯛ ꯑꯉꯥꯟꯕ ꯃꯥꯔꯤꯌꯥ ꯍꯦꯟꯇꯥꯛ ꯑꯉꯥꯟꯕ ꯆꯥꯎ ꯃꯃꯥꯅ ꯁꯤꯗ ꯏꯕꯥꯅꯤ ꯆꯥꯃꯤꯟꯅꯔꯦ ꯍꯦꯟꯇꯥꯛ ꯑꯉꯥꯟꯕꯁꯦ ꯈꯪꯗꯦ ꯃꯤꯗꯤ ꯈꯪꯗꯦ ꯑꯩꯗꯤ ꯌꯥꯝ ꯍꯩꯅꯩ ꯍꯥꯎꯋꯦꯕ ꯑꯗꯨꯃꯥꯏꯅ ꯆꯥꯛ ꯆꯥꯕ ꯀꯥꯟꯗ ꯁꯥꯏꯗꯇ ꯍꯥꯞꯄ ꯆꯥꯕꯅꯦ ꯍꯛꯆꯥꯡꯁꯨ ꯐꯕ ꯃꯥꯔꯤꯌꯥ ꯍꯩꯔꯛꯀꯦ ꯃꯅꯤꯡꯗ ꯂꯣꯏ ꯐꯝꯃ ꯂꯩꯔꯦ ꯑꯗꯨꯝ ꯁꯤ ꯊꯝꯒꯦꯀꯣ ꯑꯗꯨꯃꯥꯏꯅ ꯊꯜꯂꯨꯀꯣ ꯅꯣꯏꯅꯦ ꯑꯁꯤ ꯑꯂꯨ ꯆꯥꯎ ꯈꯛꯇꯪ ꯍꯥꯞꯄꯣ
ꯑꯂꯨꯗ ꯈꯔ ꯆꯣꯞꯆꯕ ꯍꯥꯏꯇꯥꯔꯦ ꯆꯪꯉꯣ 이러면 믹스 ꯇꯧꯒꯦ ꯑꯗꯣ ꯑꯁꯦꯡꯕ ꯍꯥꯎꯕꯅꯤꯕꯣ ꯎꯝ ꯁꯨꯃꯥꯏꯅ ꯌꯦꯟ ꯊꯣꯡꯕꯁꯦ ꯌꯦꯟ ꯊꯣꯡꯕ ꯉꯥꯏꯍꯥꯛ ꯇꯣꯠꯂ ꯆꯥꯕꯗꯤ ꯉꯝꯗꯦꯕ 이romꯕꯒ ꯇꯣꯠꯁꯜꯂ ꯆꯥꯕꯗꯤ ꯌꯥꯝ ꯍꯥꯎꯕꯅꯤ ꯂꯥꯏꯋꯥꯒ ꯁꯨꯃꯥꯏꯅ 이romꯕꯁꯦ ꯌꯥꯝ ꯍꯥꯎꯔꯝꯕꯖꯥꯠꯅꯦ ꯀꯃꯥꯏ ꯍꯦꯟꯇꯥꯛ ꯆꯥꯎ ꯏꯄꯥ ꯏꯕꯥꯅꯤꯗꯤ ꯅꯨꯡꯇꯤꯒꯤ ꯍꯦꯟꯇꯥꯛ ꯑꯗꯨꯝ ꯆꯥꯏ ꯑꯉꯥꯡꯕ ꯃꯣꯏꯇꯩꯗꯤ ꯀꯌꯥ ꯆꯥꯗꯦ ꯑꯗꯨꯏꯅꯦ ꯍꯦꯟꯇꯥꯛ ꯌꯥꯝ ꯆꯥꯕꯒꯤꯅꯦ ꯏꯃꯥꯟꯅꯕꯤꯁꯦ ꯁꯛ ꯐꯖꯔꯤꯁꯦ ꯌꯥꯝ ꯐꯖꯃꯟꯗꯅ ꯇꯧꯔꯤꯁꯦ ꯃꯌꯥꯝ ꯁꯛ ꯐꯖꯅꯤꯡꯉꯗꯤꯅꯦ ꯍꯦꯟꯇꯥꯛ ꯌꯥꯝ ꯆꯥꯅꯁꯤ 이것도 ꯉꯥꯜꯂꯒ ꯆꯥꯕ ꯍꯥꯏ ꯍꯛꯆꯥꯡꯁꯨ ꯐꯕꯅꯦ ꯑꯩ ꯁꯤꯁꯦ ꯌꯥꯝ ꯅꯨꯡꯉꯥꯏꯔꯝꯗꯧ ꯃꯥꯟꯗꯕ ꯅꯉꯣꯟꯗ ꯀꯩꯝ ꯀꯥꯏꯗꯦ 혼자 ಚಾವ್ ꯇꯧꯁꯦ ꯅꯨꯡꯉꯥꯏ ꯁꯤ ꯑꯗꯨꯝ ꯑꯩ ꯁꯨꯃꯥꯏꯅ ꯏꯟꯊꯣꯛꯀꯦ ꯂꯣꯏ ꯂꯣꯏꯁꯤꯟꯗꯣꯏꯅꯤ ꯂꯣꯏꯁꯟꯁꯦ ꯆꯥꯛꯀ ꯁꯥꯏꯗꯇ ꯂꯩꯔꯤꯕꯅꯤ ꯍꯣꯏ ꯂꯣꯏꯁꯤꯟꯅꯗ꯭ꯔꯤꯐꯥꯎ ꯍꯧꯒꯠꯅꯗꯕꯤ ꯍꯥꯏꯕꯗꯣ ꯃꯌꯥꯝ ꯃꯥꯏ ꯃꯍꯤꯒꯁꯦ ꯑꯗꯨꯝ ꯃꯥꯡꯍꯟ ꯍꯦꯎꯔꯥ ꯉꯥꯏꯈꯣ ꯉꯥꯏꯈꯣ ꯃꯊꯪꯗꯅ ꯆꯥꯕ ꯌꯥꯔꯃꯤ ꯇꯥꯟꯅꯁꯤ ꯌꯥꯏ ꯇꯧꯖꯦ ꯆꯍꯨꯝ ꯌꯥꯎꯗꯦ ꯑꯗꯨꯅ ꯑꯗꯨ ꯌꯥꯔꯣꯏ ꯆꯥꯛꯇꯤꯡ ꯍꯥꯏꯔꯣ ꯃꯥꯔꯤꯌꯥ ꯆꯥ ꯍꯥꯞꯊ ꯁꯦ ꯑꯩꯗꯤ ꯌꯥꯔꯦ ꯌꯥꯔꯦ ꯆꯥꯁꯜꯂꯣ ꯑꯃꯨꯛ ꯑꯣꯛꯇꯅꯗꯤ ꯇꯣꯛꯀꯅꯨꯀꯣ ꯍꯥꯏꯔꯛꯑꯣ ꯑꯗꯨꯝ ꯇꯤꯜꯍꯧꯁꯦ ꯅꯨꯄꯥꯅꯤ ꯑꯝꯇ ꯆꯥꯗ꯭ꯔꯦꯀꯣ ꯁꯤ ꯇꯧꯁꯦ ꯍꯥꯏꯅ ꯑꯩꯈꯣꯏꯁꯦ ꯌꯥꯝ ꯀꯨꯏꯔꯦꯕ ꯍꯥꯏꯅꯔꯤꯁꯦ ꯃꯇꯝꯁꯦ ꯁꯪꯗꯅ ꯂꯩꯔꯕ ꯍꯥꯏꯌꯣ ꯅꯛꯅ ꯂꯩꯃꯤꯟꯅꯕ ꯅꯠꯇꯕꯅꯤꯅ ꯍꯣꯏ ꯆꯥꯁꯦ ꯍꯥꯏꯅꯔꯒꯁꯨ ꯍꯦꯛꯇ ꯐꯔꯛ ꯇꯥꯅꯩꯌꯦꯕ ꯂꯥꯛꯄ ꯑꯗꯨ ꯉꯁꯤ ꯃꯕꯥꯅꯤ ꯂꯥꯛꯄꯗ ꯌꯥꯝ ꯅꯨꯡꯉꯥꯏ ꯑꯗꯨ ꯃꯌꯥꯝ ꯃꯕꯥꯅꯤꯁꯨ ꯃꯥꯁꯨ ꯀꯕꯨꯏ ꯅꯤꯉꯣꯜ ꯑꯣꯏꯖꯔꯒꯁꯨꯀꯣ ꯍꯟꯗꯛꯀꯤ ꯂꯥꯟꯗꯨꯗ ꯃꯥꯁꯨ ꯆꯦꯟꯕꯗ ꯌꯥꯎꯋꯦꯕ ꯑꯗꯨ ꯃꯣꯏ ꯀꯦꯝꯇ ꯑꯥꯔꯃꯤꯒꯤ ꯀꯦꯝꯗꯨꯗ ꯃꯣꯏ ꯆꯠꯄꯗ ꯂꯩꯕꯗꯣ BSF ꯀꯦꯝꯗ ꯃꯣꯕꯥꯅꯤ ꯃꯣꯏꯁꯨ ꯂꯩꯌꯦꯕ ꯑꯗꯨ ꯋꯥꯔꯤꯁꯨ ꯂꯧꯁꯤꯜꯂꯤꯅꯤ ꯑꯁ ꯈꯪꯗꯦ ꯄꯥꯈꯠꯂꯤ ꯂꯩꯐꯝ ꯈꯪꯗꯦ ꯃꯇꯝꯗꯨꯗ ꯂꯥꯟꯗꯨ ꯀꯟꯁꯨ ꯌꯥꯝ ꯀꯜꯂꯤꯗꯅ ꯍꯧꯔꯛꯄꯩꯗꯨꯗꯤ ꯍꯧꯖꯤꯛꯄꯨꯗꯤ ꯐꯈ꯭ꯔꯦꯀꯣ ꯈꯔ ꯏꯪꯊꯔꯕꯅꯤꯅ ꯃꯇꯝꯗꯨ ꯅꯣꯏꯗꯤ ꯄꯥꯈꯠꯂꯤ ꯅꯠꯇ꯭ꯔꯥ ꯀꯤ ꯅꯠꯇ꯭ꯔꯥ ꯀꯞꯄꯅ ꯒꯦꯝꯗꯨ ꯀꯨꯀꯤ ꯃꯌꯥꯝꯅ ꯀꯣꯏꯁꯤꯟꯗꯅ ꯂꯩꯔꯦ ꯃꯄꯥꯟ ꯊꯣꯛꯄ ꯌꯥꯏ ꯃꯄꯥꯟ ꯊꯣꯛꯄꯁꯨ ꯌꯥꯗꯦ ꯅꯨꯡꯈꯛ ꯏꯔꯨꯖꯔꯦ ꯋꯥꯔꯣꯏ ꯁꯤꯗ ꯒꯦꯝꯗꯨꯗ ꯅꯨꯃꯤꯠ ꯌꯥꯅꯤ ꯅꯣꯏ ꯂꯩꯔꯛꯏꯗꯣ ꯇꯥꯡ 3ꯗꯩꯅ ꯇꯥꯡ 9ꯗ 9ꯗ ꯊꯣꯛꯂꯛꯄꯅꯦꯕ ꯑꯩꯈꯣꯏ ꯅꯣꯡꯈꯛ ꯏꯔꯨꯖꯔꯦ ꯏꯁꯤꯡ ꯂꯩꯇꯦ ꯑꯗꯨꯁꯨ ꯁꯤꯡꯁꯨ ꯌꯥꯝ ꯁꯤꯖꯤꯟꯅꯒꯅꯨ ꯍꯥꯏꯔꯦ ꯑꯗꯨꯒ ꯆꯠꯊꯣꯛꯄ ꯃꯐꯝꯁꯨ ꯃꯄꯥꯟ ꯊꯣꯛꯄꯁꯨ ꯌꯥꯝ ꯀꯤꯅ ꯊꯣꯛꯄꯗꯣ ꯑꯉꯥꯡ ꯀꯞꯄꯁꯨ ꯌꯥꯗꯦ ꯑꯉꯥꯡ ꯀꯞꯄꯁꯨ ꯑꯉꯥꯡ ꯌꯥꯗꯦ ꯑꯗꯨꯛꯀꯤ ꯃꯇꯤꯛ ꯋꯥꯔꯝꯅꯦꯕ ꯑꯉꯥꯡ ꯃꯆꯥꯈꯩꯁꯦ ꯀꯞꯄ ꯌꯥꯗ꯭ꯔꯕꯅꯦ ꯑꯩꯅ ꯅꯨꯃꯤꯠꯇꯨꯗ ꯁꯨꯝ ꯁꯤꯔꯦꯅ ꯈꯜꯂꯕꯅꯤ ꯃꯣꯏ ꯃꯌꯥꯝ ꯂꯣꯏ ꯀꯣꯏꯁꯤꯜꯂ ꯂꯩꯕꯅꯤ ꯑꯗꯣ ꯑꯩꯈꯣꯏꯗꯤ ꯂꯩꯁꯥꯕꯤꯅꯦ ꯑꯗꯣ ꯑꯩꯈꯣꯏꯗꯒꯤ ꯍꯥꯏꯗꯤ ꯑꯉꯥꯡ ꯄꯣꯛꯄꯗ ꯉꯥꯏꯔꯤꯕ ꯃꯌꯥꯝꯁꯨ ꯌꯥꯎꯋꯦꯕꯀꯣ ꯑꯗ ꯑꯉꯥꯡ ꯃꯌꯥꯝꯁꯨ ꯇꯨꯝꯐꯝꯒ ꯂꯩꯇꯅ ꯑꯗꯨꯗ ꯏꯪꯁꯨ ꯏꯪꯉꯦꯕ ꯀꯦꯝꯁꯦ ꯑꯗꯨꯒ ꯐ꯭ꯂꯣꯔꯁꯦ ꯀꯔꯤ ꯍꯥꯏꯗꯣꯏꯅꯣ ꯕ꯭ꯔꯤꯛꯁꯇ ꯁꯨꯝ ꯄꯪꯊꯥ ꯊꯥꯕꯒꯤ ꯀꯩꯅꯣꯝ ꯇꯧꯕꯗꯣ ꯑꯗꯨꯗ ꯂꯩꯗꯅ ꯑꯗꯨꯗ ꯑꯩꯈꯣꯏꯅ ꯃꯇꯣꯟꯕꯤꯗꯨꯁꯨ ꯊꯥ ꯐꯥꯗ꯭ꯔꯤ ꯃꯥ ꯑꯉꯥꯡ ꯑꯇꯣꯟꯕꯤꯗꯣ ꯁꯤꯜꯗꯣ ꯇꯨꯝꯕ ꯌꯥꯗꯅ ꯑꯉꯥꯡ ꯃꯌꯥꯝ ꯆꯥꯎꯕ ꯆꯥꯎꯔꯦ ꯑꯕꯨꯡꯉꯣꯗꯨꯕꯨ ꯍꯧꯖꯤꯛꯇꯤ ꯆꯥꯎꯕ ꯆꯥꯎꯔꯦ ꯑꯃꯨꯛ ꯂꯥꯟ ꯆꯦꯟꯕ ꯃꯇꯝ ꯆꯍꯤ 1 ꯍꯦꯟ 2 ꯃꯈꯥꯏ ꯏꯇꯨꯗꯣ ꯍꯧꯖꯤꯛ ꯑꯩꯈꯣꯏ ꯀꯩꯝ ꯁꯥꯔꯝꯗꯦ ꯀꯞꯄꯁꯨ ꯄꯥꯈꯠꯂꯦꯕ ꯑꯩꯈꯣꯏ ꯃꯌꯥꯝꯁꯦ ꯅꯨꯡꯉꯥꯏꯇꯦꯗ
ꯃꯥꯏ ꯅꯪꯁꯨ ꯍꯥꯏꯔꯛꯑꯣ ꯌꯥꯔꯦ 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 ꯑꯩꯗꯤ ꯌꯥꯔꯦ ꯃꯗꯨ ꯃꯤꯒꯤ ꯑꯄꯥꯗ ꯆꯥꯛꯇꯤ ꯆꯥꯛꯄꯤꯌꯥ ꯏꯟꯖꯥꯡ ꯑꯩꯈꯣꯏꯁꯨ ꯉꯁꯤ ꯃꯨꯛꯕꯥꯡ ꯇꯧꯔꯤꯁꯦ ꯌꯥꯝꯅ ꯀꯔꯤ ꯍꯥꯏꯗꯣꯏꯅꯣ ꯌꯥꯝ ꯆꯥ ꯚꯤꯋꯔꯁ ꯃꯌꯥꯝ ꯃꯨꯛꯕꯥꯡꯒꯤ ꯚꯤꯗꯤꯑꯣ ꯑꯗꯨꯃꯥꯏꯅ ꯇꯧꯕ ꯅꯠꯇꯦꯕꯀꯣ ꯑꯗꯣ ꯅꯨꯡꯁꯤꯕꯒꯤ ꯍꯥꯏꯗꯤ ꯍꯣꯏ ꯆꯝꯅ ꯆꯥꯃꯤꯟꯅꯖꯕꯅꯦꯕ ꯍꯣꯏ ꯆꯝꯅ ꯆꯥꯃꯤꯟꯅꯖꯕ ꯑꯗꯨ ꯃꯦꯃꯣꯔꯤ ꯃꯌꯥꯝ ꯅꯨꯡꯁꯤꯕꯤꯗꯨꯅ ꯑꯗꯨꯝ ꯌꯦꯡꯕꯤꯌꯣ ꯍꯥꯏꯇꯥꯔꯦ ꯑꯩ ꯆꯦꯅꯦꯜꯁꯦ ꯅꯧꯅꯁꯨ ꯍꯥꯡꯖꯕꯅꯦꯕ ꯃꯌꯥꯝꯅꯁꯨ ꯁꯞꯄꯣꯔꯠ ꯇꯧꯕꯤꯌꯣ ꯑꯗꯨꯝ ꯑꯗꯨꯒ ꯅꯣꯏ ꯃꯌꯥꯝꯁꯨ ꯀꯔꯤ ꯚꯤꯗꯤꯑꯣ ꯁꯦꯝꯅꯤꯡꯉꯦ ꯍꯥꯏꯕꯗꯣ ꯑꯝꯇꯪ ꯍꯥꯏꯗꯤ ꯁꯨꯝ ꯑꯞꯂꯣꯗ ꯀꯣꯃꯦꯟꯗꯅꯦ ꯑꯗꯨꯃꯥꯏꯅ ꯄꯤꯟ ꯗꯥꯎꯟ ꯀꯣꯃꯦꯟ ꯇꯧꯕꯤꯔꯝꯃꯣ ꯑꯗꯨ ꯃꯌꯥꯝ ꯏꯃꯥꯟꯅꯕꯤꯁꯦ ꯍꯥꯏꯗꯤ ꯃꯥꯁꯦ ꯚꯤꯗꯤꯑꯣ ꯌꯥꯝ ꯁꯦꯝꯕ ꯌꯥꯝ ꯍꯩꯕꯅꯦꯕꯀꯣ ꯌꯥꯝ ꯊꯥꯒꯠꯂꯛꯈꯤꯅꯦꯕ ꯑꯗꯣ ꯃꯌꯥꯝ ꯁꯕꯁꯀ꯭ꯔꯥꯏꯕ ꯇꯧꯗꯨꯅ ꯀꯔꯤ ꯍꯥꯏꯗꯣꯏꯅꯣ ꯂꯥꯏꯛ ꯑꯦꯟ ꯁꯤꯌꯔ ꯇꯧꯕꯤꯔꯝꯃꯣ ꯃꯌꯥꯝ ꯚꯤꯗꯤꯑꯣ ꯃꯇꯨꯡꯗ ꯅꯨꯡꯉꯥꯏꯇꯕ ꯊꯥꯒꯠꯂꯒꯁꯨ ꯁꯨꯃꯥꯏꯅ ꯅꯨꯡꯉꯥꯏꯅꯤ ꯍꯥꯏꯕꯒꯤ ꯊꯥꯖꯕ ꯑꯗꯨꯝ ꯊꯝꯕꯤꯌꯨꯀꯣ ꯃꯌꯥꯝ ꯃꯃꯥ ꯆꯥꯛ ꯍꯥꯞꯈꯤ자 ꯃꯥꯌꯥ ꯆꯥꯛ ꯍꯥꯞꯈꯤ자 ꯌꯥꯔꯦ ꯉꯁꯤꯗꯤ ꯂꯣꯏꯁꯟꯃꯤꯟꯅꯔꯁꯦ ꯑꯩꯅ ꯌꯥꯝ ꯆꯥꯏꯗ ꯋꯥꯔꯤꯗꯤ ꯏꯟꯖꯥꯡꯗꯤ ꯅꯕꯥꯅꯤ ꯃꯨꯛ ꯆꯥꯔꯣ ꯁꯤꯗꯤ ꯑꯩꯈꯣꯏ ꯂꯣꯏꯁꯟꯃꯤꯟꯅꯔꯁꯦ ꯀꯣ ꯑꯗꯨ ꯆꯥꯁꯤꯜꯂꯣ ꯌꯥꯔꯅꯤ ꯃꯀꯟ ꯌꯥꯎꯔꯤꯌꯦ ꯁꯤꯗ ꯁꯤ ꯑꯩꯈꯣꯏ ꯑꯗꯨꯝ ꯆꯥꯃꯤꯟꯅꯔꯁꯦ ꯂꯥꯁ ꯕꯥꯏꯠ 이신이 하오래? ꯅꯨꯡꯁꯥꯒ ꯁꯥꯕꯁꯤꯒ ꯁꯤꯗꯤ ꯑꯩꯈꯣꯏ ꯑꯍꯨꯝ ꯆꯥꯃꯤꯟꯅꯔꯁꯤꯅ ꯃꯌꯥꯝ ꯑꯩꯈꯣꯏ ꯑꯍꯨꯝ ꯅꯨꯡꯁꯤꯅꯕꯩ ꯆꯥꯡꯗꯗꯤ ꯆꯥꯃꯤꯟꯅꯖꯔꯛꯀꯦ ꯀꯥꯏꯅ ꯂꯞꯁꯦ ꯇꯧꯔꯒ ꯔꯣꯃꯥ ꯍꯥꯟꯅ ꯍꯧꯍꯜꯂꯒꯦ ꯍꯧꯔꯛꯑꯣꯅꯦ ꯁꯣꯝꯗꯒꯤ ꯃꯔꯤꯌꯥꯅ ꯍꯧꯔꯁꯦ ꯑꯣꯀꯦ ꯊꯥꯡꯖꯤꯡ ꯇꯧꯒꯦꯀꯣ love share This is called love share 막걸리 이거 하면 지금 또 맹랑이 또 그러시겠어요? 마야 넣으셨다 맹 ꯑꯗꯨ ꯃꯌꯥꯝ ꯉꯁꯥꯏ ꯃꯥꯔꯤꯌꯥꯅ ꯂꯥꯟ ꯆꯦꯟꯕ ꯌꯥꯎꯋꯦ ꯍꯥꯏꯕꯗꯣ ꯃꯥ ꯃꯩꯇꯩꯗꯤ ꯅꯠꯇꯦꯕꯀꯣ ꯀꯕꯨꯏ ꯅꯤꯉꯣꯜꯅꯦꯕ ꯑꯗꯣ ꯏꯟꯇ꯭ꯔꯣꯕꯨꯗꯤ ꯇꯧꯈ꯭ꯔꯦꯀꯣ ꯑꯗꯣ ꯃꯥ ꯑꯗꯨꯝ ꯆꯨꯔꯆꯥꯟꯄꯨꯔꯗ ꯏꯃꯥꯟꯅꯕꯤꯁꯤ ꯃꯅꯥꯛꯇ ꯂꯩꯕꯅꯦꯕ ꯑꯗꯨꯒꯤ ꯃꯇꯝꯗꯨꯗ ꯑꯗꯨꯒ ꯑꯗꯨꯃꯥꯏꯅ ꯂꯩꯉꯩꯗ ꯈꯣꯡꯗ ꯂꯥꯟ ꯇꯧꯁꯜꯂꯛꯄꯗꯨ ꯃꯥꯁꯨ ꯑꯗꯨꯝ ꯆꯦꯟꯕ ꯌꯥꯎꯈꯤꯕꯅꯦꯕ ꯑꯉꯥꯡꯁꯤꯡ ꯇ꯭ꯌꯨꯁꯟ ꯇꯧꯕ ꯍꯥꯏꯇꯥꯔꯦ ꯑꯗꯨ ꯃꯇꯝꯗꯨꯗ ꯑꯦꯛꯖꯥꯝꯒꯤꯁꯨ ꯑꯗꯨꯝ ꯄ꯭ꯔꯤꯄꯦꯌꯔ ꯑꯣꯏꯅ ꯑꯉꯥꯡ ꯇꯥꯔꯗꯤ ꯐꯩ ꯍꯥꯏꯅ ꯑꯗꯨꯒꯤ ꯇ꯭ꯌꯨꯁꯟꯁꯦ ꯑꯗꯨ ꯅꯨꯃꯤꯠꯇꯨꯁꯨ ꯇ꯭ꯌꯨꯁꯟ ꯂꯥꯛꯀꯅꯤꯕꯀꯣ ꯑꯉꯥꯡꯁꯤꯡꯁꯦ ꯑꯗ ꯑꯩꯈꯣꯏꯁꯦ ꯂꯥꯟ ꯍꯧꯔꯛꯄꯁꯦ ꯁꯨꯃꯥꯏꯅ ꯊꯣꯛꯂꯛꯀꯅꯤ ꯀꯩꯝꯇ ꯈꯪꯗꯦꯕ ꯑꯗꯣ ꯀꯩꯝ ꯈꯪꯗꯦ ꯑꯗꯣ ꯑꯩꯈꯣꯏꯗꯣ ꯁꯨꯃꯥꯏꯅ ꯊꯣꯛꯂꯛꯀꯅꯤ ꯍꯥꯏꯕꯁꯦ ꯑꯗꯣ ꯍꯥꯏꯗꯤ ꯃꯤ ꯈꯔ ꯁꯥꯎꯅꯔꯁꯨ ꯇꯣꯛꯀꯅꯤ ꯍꯥꯏꯕꯒꯤ ꯋꯥꯈꯜꯗ ꯁꯨꯝ ꯈꯟꯖꯕ ꯍꯥꯏꯇꯥꯔꯦ ꯑꯩꯈꯣꯏꯅ ꯀꯩꯅꯣ ꯇꯧꯔꯛꯄꯗ ꯒ꯭ꯌꯥꯟ ꯇꯥꯔꯛꯄꯗꯩ ꯁꯨꯃꯥꯏꯅ ꯂꯥꯟ ꯇꯧꯕꯁꯤ ꯊꯦꯡꯁꯨ ꯊꯦꯡꯅꯗ꯭ꯔꯤꯀꯣ ꯍꯣꯏ ꯊꯦꯡꯅꯗ꯭ꯔꯤꯕꯅꯤꯅ ꯊꯥꯖꯗꯦꯕ ꯑꯩꯈꯣꯏꯁꯨ ꯑꯗꯨꯃꯥꯏꯅꯒ ꯀꯟꯅꯒ ꯇꯧꯔꯛꯀꯅꯤꯁꯦ ꯑꯩꯈꯣꯏ ꯂꯩꯔꯛꯇ ꯂꯩꯕ ꯗꯨꯁꯨ ꯁꯨꯃꯥꯏꯅ ꯅꯨꯡꯉꯥꯏ ꯅꯥꯗꯕ ꯈꯣꯠꯂꯛ ꯀꯩꯝ ꯇꯧꯗꯦꯕ ꯃꯤꯗꯨꯁꯨ ꯂꯧ ꯆꯠꯂꯒ ꯍꯜꯂꯛꯂꯒ ꯂꯩꯕ ꯉꯥꯛꯇꯅꯦꯕꯀோ ꯑꯗꯨꯗ ꯑꯗꯨꯗ ꯕꯖꯥꯔꯗ ꯃꯤ ꯃꯩ ꯊꯥꯕ ꯈꯣꯠꯂꯦ ꯇꯧꯋꯤ ꯍꯥꯏꯕꯗꯨꯗ ꯑꯩꯈꯣꯏꯁꯦ ꯑꯁ ꯁꯤꯗ ꯂꯩꯔꯗꯤ ꯈꯨꯗꯣꯡꯊꯤꯕ ꯊꯣꯛꯇꯧ ꯃꯥꯜꯂꯦ ꯑꯗꯨꯗꯤ ꯁꯤꯐꯥꯏ ꯀꯦꯝꯗ ꯆꯪꯉꯗꯤ ꯑꯩꯈꯣꯏꯁꯦ ꯁꯦꯐ ꯇꯧꯗꯧ ꯃꯥꯜꯂꯦ ꯍꯥꯏꯅ ꯑꯩꯈꯣꯏ ꯃꯌꯥꯝꯁꯦ ꯁꯤꯐꯥꯏ ꯀꯦꯝꯗ ꯆꯪꯕꯅꯦꯕ ꯑꯗꯨꯗ ꯁꯤꯐꯥꯏꯗꯨꯁꯨ ꯈꯪꯗꯕꯅꯤꯅ ꯑꯩꯈꯣꯏꯁꯦ ꯀꯨꯏꯅ ꯆꯪꯍꯟꯗ꯭ꯔꯦꯀꯣ ꯍꯧꯔꯛꯄꯗ ꯉꯥꯏꯔꯤ ꯑꯗꯣ ꯀꯔꯤ ꯇꯧꯔꯦ ꯈꯣꯠꯂꯦ ꯍꯥꯏꯅ ꯃꯣꯏꯁꯦ ꯀꯣꯏꯁꯟ ꯃꯌꯥꯝ ꯍꯪꯉꯦ ꯑꯗꯩ ꯑꯩꯈꯣꯏꯁꯦ ꯁꯨꯃꯥꯏꯅ ꯇꯧꯕꯅꯦ ꯈꯣꯠꯂꯦ ꯑꯗꯨꯗ ꯁꯨꯃꯥꯏꯅ ꯇꯧꯕꯗ ꯃꯣꯏꯁꯦ ꯀꯣꯏꯁꯟ ꯍꯪꯕꯗ ꯌꯨꯝ ꯀꯥꯏꯁꯦ ꯊꯥꯕꯁꯦ ꯀꯣꯏꯁꯟ ꯍꯪꯉ ꯆꯪꯗ꯭ꯔꯤꯀꯣ ꯑꯩꯈꯣই ꯀꯦꯝ ꯃꯅꯨꯡꯗ ꯃꯣꯏꯅ ꯑꯦꯗꯃꯤꯁꯟ ꯄꯤꯗ꯭ꯔꯤꯕ ꯑꯗ ꯀꯣꯏꯁꯟ ꯍꯪꯗ꯭ꯔꯤꯉꯩꯗ ꯌꯨꯝꯁꯦ ꯂꯣꯏ ꯊꯥꯕꯗꯣ ꯎꯈ꯭ꯔꯦꯕ ꯃꯣꯏꯅ ꯑꯗꯨꯏꯗꯩꯁꯦ ꯍꯣꯏ ꯌꯨꯝ ꯃꯩ ꯃꯩ ꯊꯥꯕꯒꯤꯗꯣ ꯃꯩꯈꯨ ꯀꯩꯀꯥ ꯃꯩ ꯆꯥꯛꯄꯗꯣ. ꯃꯩ ꯆꯥꯛꯄꯗꯣ ꯎꯔꯦꯕ ꯑꯗꯨꯗ ꯃꯤ ꯃꯌꯥꯝꯅ ꯀꯞꯄꯗꯣ ꯑꯁ ꯌꯦꯡꯉꯒ ꯌꯥꯝ ꯅꯨꯡꯉꯥꯏꯇꯦ ꯍꯥꯏꯗꯤ ꯑꯩꯈꯣꯏꯗꯤ ꯀꯔꯤ ꯍꯥꯏꯗꯣꯏꯅೋ ꯀꯔꯤꯝ ꯃꯥꯡꯖꯕ ꯅꯠꯇꯦ ꯑꯗꯨꯕꯨ ꯂꯥꯟ ꯆꯦꯟꯕꯁꯦ ꯀꯌꯥꯃꯨꯛ ꯋꯥꯒꯦ ꯍꯥꯏꯕꯗꯣ ꯑꯁ ꯑꯉꯥꯡ ꯆꯦꯟꯕ ꯃꯌꯥꯝꯁꯨ ꯇꯨꯝꯐꯝꯒ ꯋꯥꯔꯝꯒꯅꯤ ꯂꯩꯇꯅ ꯑꯁꯦꯡꯕ ꯑꯍꯟꯁꯨ ꯃꯌꯥꯝ ꯌꯥꯎꯋꯦꯀꯣ ꯑꯍꯟꯁꯨ ꯆꯠꯄ ꯉꯝꯗꯕꯁꯨ ꯃꯌꯥꯝ ꯌꯥꯎꯋꯦ
ꯑꯗꯨꯗ ꯀꯦꯝ ꯆꯪꯉꯦ ꯑꯗꯨꯗ ꯆꯥꯛ ꯆꯥꯕꯗꯨꯁꯨ ꯍꯥꯏꯗꯤ ꯁꯤ ꯕꯥꯏꯛ ꯇ꯭ꯔꯦꯅꯤꯡꯒꯤ ꯆꯥꯛ ꯑꯗꯨꯃꯥꯏꯅꯅꯦ ꯃꯣꯏꯒꯤ ꯆꯥꯛ ꯆꯥꯒꯗꯕꯗꯣ ꯃꯣꯏꯁꯨ ꯁꯦꯀ꯭ꯔꯤꯐꯥꯏꯁ ꯇꯧꯔ ꯃꯥꯜꯂꯦ ꯑꯗꯨ ꯅꯨꯃꯤꯠꯇꯣ ꯃꯣꯏꯒꯤ ꯆꯥꯛ ꯆꯥꯒꯗꯕꯗꯣ ꯑꯗꯣ ꯋꯥꯔꯤꯁꯦ ꯁꯨꯝ ꯁꯥꯔꯗꯤ ꯑꯩꯈꯣꯏ ꯋꯥꯔꯤꯁꯦ ꯌꯥꯝ ꯁꯥꯡꯒꯗꯧꯕꯀꯣ ꯑꯗꯨꯒꯤ ꯁ꯭ꯋꯥꯏ ꯃꯇꯥꯡꯁꯦ ꯅꯣꯡꯃ ꯚꯤꯗꯤꯑꯣ ꯐꯖꯕꯅꯦ ꯑꯩꯈꯣꯏ ꯀꯣꯏꯕ ꯆꯠꯄꯗ ꯅꯝꯃꯒꯀꯣ ꯀꯩꯅꯣꯝ ꯂꯤꯖꯔꯛꯀꯦ ꯍꯥꯎꯔꯦ ꯂꯩꯋꯥ ꯂꯩꯔꯤꯉꯩꯗ ꯃꯌꯥꯝꯁꯨ ꯁꯨꯃꯥꯏꯅ ꯍꯥꯎꯅ ꯆꯥꯕꯤꯌꯣ ꯍꯛꯆꯥꯡ ꯐꯅꯕ ꯑꯗꯨꯗꯤ ꯃꯌꯥꯝ ꯑꯩꯈꯣꯏ ꯚꯤꯗꯤꯑꯣꯁꯦ ꯁ꯭ꯋꯥꯏꯗ ꯂꯣꯏꯁꯤꯟꯖꯔꯒꯦ ꯕꯥꯏ ꯕꯥꯏ